ꯏꯃꯥ ꯑꯩꯈꯣꯏ ꯅꯨꯄꯤꯗꯨꯕꯨ ꯀꯝꯗꯧꯈ꯭ꯔꯒꯦ ꯂꯩꯀꯥꯏ ꯃꯌꯥꯝꯗ ꯑꯩꯅ ꯍꯥꯏꯖꯕꯗꯒꯤ ꯃꯔꯨꯗꯤ ꯀꯣꯛꯈꯤꯗ꯭ꯔꯦ ꯑꯁ ꯀꯌꯥꯗ ꯏꯀꯥꯏꯖꯈ꯭ꯔꯕꯅꯣ ꯑꯣꯟꯊꯣꯛꯅ ꯇꯨꯀꯠꯆꯈ꯭ꯔꯦ ꯋꯥꯅꯤ ꯇꯣꯛꯑꯁꯦ ꯏꯆꯦ ꯇꯥꯃꯣꯆꯧ ꯊꯣꯛꯂꯛꯑꯦ ꯑꯦ ꯇꯥꯃꯣꯆꯧ 이제 비노ꯠ기 마바이니 강자호드레 이제 ꯀꯩꯁꯨ ꯀꯥꯏꯗꯦ ꯏꯕꯨꯡꯉꯣ ꯅꯣꯏ ꯅꯊꯧꯅꯤ ꯁꯤꯗ ꯃꯔꯤ ꯃꯇꯥ ꯊꯤꯔꯨ ꯌꯥꯄꯣꯟꯇꯦ ꯑꯩ ꯀꯩꯁꯨ ꯇꯧꯗꯦꯗ ꯌꯥꯝ ꯅꯨꯡꯉꯥꯏꯔꯦ ꯃꯔꯨꯞ ꯑꯩꯈꯣꯏ ꯑꯃꯨꯛ ꯌꯧꯔꯒꯦ ꯃꯔꯨꯞ ꯌꯧꯔꯒꯦꯀꯣ ꯃꯔꯨꯞ ꯑꯗꯨꯗꯤ ꯚꯥꯏ ꯑꯩ ꯁꯨꯝ ꯂꯩꯖꯧꯔꯒꯦ ꯚꯥꯏ ꯆꯦ ꯑꯩ ꯁꯨꯝ ꯂꯩꯖꯧꯔꯒꯦ ꯆꯦ ꯌꯥꯔꯦ ꯌꯥꯔꯦ ꯆꯠꯂꯨꯒꯤꯒꯦ ꯆꯠꯂꯒꯦꯀꯣ ꯑꯗꯨꯗꯤ ꯑꯩꯈꯣꯏ ꯑꯃꯨꯛ ꯌꯧꯔꯒꯦ ꯃꯔꯨꯞ 야이마 이마 야이마 넌 무양 와르브로 Coba ima ing manaloire ima ki ipi puriti nang ngam na may thadok bikrabanatra asawa yeng teng laba hing asigi nong lainung sinna ima buyot ke tanari ima na may kay kangda na selak pabu na pabungi sanggay oirami 통 딜루바부 이마기야 저바 낭딩아 시파우바 나빠붕기 만주나라바 강폭 시달레리 보레고 저바 라오 이마 피인디 라오 마두야디 이마 베이스 올레바니 이보할 nang ahloy bada matik jati nang nananaw ko karigi pubiri nang gi irem khak nin he irem khak imalay trabatunda nang nananaw singmo imaga pabunga saktuna naw ko lakani hayna khalle adu 이마 마두만 나사데 딱 빌어갖고 이마 나사니 나우싱무 부부디 탁시 가시엠의 이마카도 미농시글 너희는 부르버니네 이마 아이고 이 나우싱시 아이고 나 구달리네 이마 madu punama nang nangakadabanini 이마 나사 란크레 이마 나살란크레 이마가 이나우싱은 나우티시 하면서도 마기 비지마름데 나사 여행들아 수막 레이저르게 이마 아이 이나우싱가 무칸나 포레로이니 이마 아이 무칸나 포레로 imagi coba 그리고 막
ꯃꯃꯥꯅ ꯍꯥꯏꯕ ꯏꯟꯗꯕ ꯃꯆꯥ ꯍꯥꯏꯕꯗꯨ ꯑꯣꯏꯔꯕꯗꯤ 이마부 핫바 빠빠도 나자 부지르겠고 이마 Ibuhan, ima langkri, ima mai tirek, ima mai tireko. 이마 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 나이코 이마 이마 나 삼지 떠오시비야. 라올라, 짱올라, 라올라. 이마기 삼바 소르수 꾸이락드래. 아이부, 다소기 만학도 짤루시라. 아이 짤라로이. 아이 짤라로이. 이 밤람담다 아목 하나 짤라로이. 다모 저와 가까이 필요. 이붕을 라이브시 낭부 그런 게 있나 라이브니 네베마 까이는 다모죠. 아두부 하이바 홍나브로. 낭을 락드리브시 까야디 꾸이래 이붕치 아hinga 마트 tumba 야드레 이마도 아이 망들었구나 아이부 티네스의 미름이 낭디 빵더버니 알로이보다 마뜩 짜더버니 하이나 제이름미네 베마 다모죠. 베마 낭 이마기 샤마 소르시 락더버 야더버니 꼬이 다모죠. 이마기 삼아 소르기데 막다디 나 짤기수 셈사블로 이제래. 낭 슈마도데 랩라바고 미오이베기 짠나비 대봉빨 하이바도 아시라 미쁨 쿠딩마 상차라시 타독두나 짰게다방 악미 강나 힝링의 마땀 시다쇼 까이나를 따라봐 이마라이 기다바 마뚱득이디 실리나오 뿜나막 떡하이 이마하기다막 가이드나 시우 이마하기다 먹더라네 나때 북실을 빅고 웃보네 에코이 실리나 혹시 능 시내다박이 엉클락과 메리에드나 달마다 깔릴 때 선마대 이붕디 빰대에 이베마 다모죠. 이마하마따는 뽑비란 말 실리나 혹시 나시디 실리나오 아마맘 자티 아마맘 오이드나 달마다 윤팜 오이드나 마마아버농 시버샤드나 에코이 마셸란다나리 쏘 그러바브리 TBS다 그럼 나농 시나버 볼까니 노마디 랄 초이드르바니 베마 타모이기 비잘 능 티네도
ꯅꯪꯅ ꯂꯦꯞꯄꯒꯨꯝꯅ 이봉수 랩래. 다무조. ꯑꯩ ꯑꯃꯨꯛ ꯍꯟꯅ ꯂꯥꯛꯑꯔꯣꯏ. 다무조. 야래 허글로세 이세 그릇이 와라우디 세 마기 필요시 능락도 배야디 이만한 밤들 험무 뚱이나 너빠는 빵 톡색하래 이세디라 아로샤모 이세디 아라이바네 카이나라수 야라바네 닝올네 닝올 ꯅꯪꯅ ꯑꯋꯥꯕ ꯇꯥꯔꯕ ꯃꯇꯝꯗ ꯅꯪꯒꯤꯗꯃꯛꯇ ꯆꯣꯡꯊꯣꯔꯛꯈꯤꯕ ꯅꯪꯅ ꯅꯈꯨꯠ ꯍꯟꯗꯨꯅ ꯐꯨꯈꯤꯕ ꯇꯥꯃꯣꯆꯧꯗꯣ ꯇꯥꯃꯣꯆꯧꯒꯤ ꯃꯈꯣꯡ ꯀꯣꯟꯗꯨꯅ ꯍꯥꯏꯖꯔꯨꯒꯦꯗꯤ ꯍꯥꯏꯗꯦꯗꯅ ꯅꯪꯅ ꯏꯆꯦꯒꯤ ꯃꯅꯥꯛꯇ ꯂꯥꯛꯏꯕꯁꯦ ꯀꯔꯤꯒꯤꯅꯣ 이제 담성나 이시부 mana 어머니 칸는 악비락히죠 ꯇꯥꯃꯣꯆꯧꯒꯤ ꯊꯃꯣꯏꯗ ꯃꯅꯥꯎꯁꯤꯡꯕꯨ ꯅꯨꯡꯁꯤꯕꯒꯤ ꯊꯣꯡ ꯂꯥꯎꯅ ꯍꯥꯡꯂꯤꯕꯅꯤ 바슬라베 야바다 마기 뭐 콩코든 하이제부건 사모 ධර්ම 하이버시디네 ꯆꯞ 만나버리네 나사기 아빠마부 ධර්මꯒꯤ ꯃꯤꯡꯗ 이마기ꯗꯃꯛꯇꯅꯤ 하이두나 ධර්ම부 ꯈꯨꯠꯂꯥꯏ ꯑꯣꯏꯅ ꯅꯪꯅ ꯁꯤꯖꯤꯟꯅꯈꯤꯕ ꯅꯠꯇ꯭ꯔꯣ 이제 ꯃꯆꯥ ꯑꯩꯈꯣꯏ ꯑꯁꯨꯛ ꯌꯥꯝꯅ ꯂꯩꯅ 이마ꯅ ꯇꯥꯈꯤꯕ ꯑꯋꯥꯕ ꯀꯌꯥ 남의 թꯤꯠꯅ ꯌꯦꯡꯈꯤꯕ ꯅꯠꯇ꯭ꯔꯣ ꯃꯗꯨꯗꯁꯨ ꯄꯦꯟꯗ꯭ꯔꯗꯨꯅ ꯁꯪꯁꯥꯔ ꯊꯥꯗꯣꯛꯇꯨꯅ ꯆꯠꯈ꯭ꯔꯕ 이마ꯗꯨꯒꯤ ꯃꯥꯌꯣꯛꯇ ꯂꯦꯞꯇꯨꯅ ꯅꯁꯥꯒꯤ ꯑꯄꯥꯝꯕ ꯄꯥꯡꯊꯣꯛꯈꯤꯕ ꯅꯠꯇ꯭ꯔꯣ ꯃꯆꯥ ꯑꯣꯏꯕ ꯀꯌꯥꯅ ꯃꯃꯥ ꯑꯣꯏꯕꯤ ꯀꯌꯥꯒꯤ ꯃꯥꯌꯣꯛꯇ ꯑꯁꯨꯝꯅ ꯂꯦꯞꯂꯕꯗꯤ ꯄ꯭ꯔꯤꯊꯤꯕꯤꯗ ꯂꯩꯔꯤꯕ ꯃꯃꯥ ꯃꯄꯥ ꯑꯣꯏꯕꯁꯤꯡꯅ ꯃꯆꯥꯁꯤꯡꯕꯨ ꯌꯣꯛꯅꯤꯡꯈꯤꯗ꯭ꯔꯣ 이제 ꯃꯆꯥ ꯍꯥꯏꯕꯗꯨꯗꯤ ꯃꯃꯥ ꯃꯄꯥ ꯑꯅꯤꯒꯤ ꯊꯃꯣꯏꯒꯤ ꯑꯁꯦꯡꯕ ꯂꯟꯅꯦ ꯍꯥꯏꯅꯔꯤꯕꯅꯤ ꯂꯟꯒꯩ ꯑꯗꯣ ꯃꯃꯥ ꯃꯄꯥ ꯀꯅꯥꯅꯁꯨ ꯄꯥꯝꯅꯔꯛꯂꯣꯏꯅꯦ ꯁꯃꯨ ꯃꯆꯥ ꯑꯣꯏꯕꯁꯤꯡꯕꯨ ꯃꯃꯥ ꯃꯄꯥ ꯑꯣꯏꯕꯁꯤꯡꯅ ꯑꯀꯤꯕ ꯄꯣꯛꯂꯛꯀꯅꯤ ꯑꯀꯤꯕ ꯄꯣꯛꯂꯛꯀꯅꯤ 이제 ꯑꯩꯅ ꯄꯨꯝꯅꯃꯛꯀꯤ ꯃꯐꯝꯗ ꯂꯥꯏꯈ꯭ꯔꯦ ꯈꯪꯅ ꯑꯁꯨꯝꯕꯒꯤ ꯂꯝꯕꯤꯗ ꯈꯣꯡ ꯊꯥꯡꯖꯜꯂꯛꯏꯕ ꯅꯨꯄꯥꯕꯨ ꯍꯤꯟꯊꯣꯛꯄꯤꯒꯅꯨ 이제 ꯁꯃꯣ ꯁꯦꯒꯥꯏꯈ꯭ꯔꯕ ꯐꯤ ꯃꯔꯛꯇꯣ ꯍꯥꯟꯅꯗꯒꯤ ꯍꯦꯟꯅ ꯀꯟꯕ ꯂꯪꯂꯥ ꯑꯃꯅ ꯐꯣꯠꯈꯤꯕ ꯌꯥꯏ ꯑꯗꯨꯕꯨ ꯃꯃꯤꯗꯤ ꯑꯗꯨꯃꯛ ꯇꯥꯍꯧꯒꯅꯤ ꯁꯃꯣ 이제 이제ꯗꯤ ꯃꯥꯅꯤ ꯑꯩꯈꯣꯏ ꯇꯣꯈꯥꯏ ꯇꯥꯟꯅꯔꯤꯕ ꯏꯆꯤꯟ-ꯏꯅꯥꯎꯁꯤꯡꯕꯨ 이제는 어떻게 부신비유 이제 아무것도 부신비유 이제 ꯅꯪ ꯂꯥꯛꯇꯕ ꯌꯥꯗꯕꯅꯤ 이제 사모 ꯅꯪ ꯃꯗꯨꯗꯤ 이제다 하이ꯒꯅꯣ 이제ꯁꯨ 와삭 ꯊꯣꯛꯂꯨꯔꯦꯅꯦ ꯃꯐꯝꯗꯨꯗ ꯑꯩ ꯄꯨꯟꯁꯤꯒꯤ ꯆꯪꯂꯕ ꯆꯠꯂꯣ 사모 ꯇꯥꯃꯣꯆꯧꯗ ꯍꯥꯏꯖꯔꯨꯆꯣ 그래 이제 ꯑꯩ ꯆꯠꯂꯒꯦ ꯑꯩ ꯇꯥꯃꯣꯆꯧꯗ ꯍꯥꯏꯖꯔꯨꯒꯦ ꯑꯗꯨ 이제 난 ꯊꯃꯣꯏꯗꯤ ꯌꯥꯝ ꯀꯜꯂꯤ
ꯊꯃꯣꯏ ꯌꯥꯝ ꯀꯜꯂꯦ ꯑꯩ ꯆꯠꯂꯁꯦ 사모. 이마, ꯑꯩꯅ ꯄꯨꯟꯁꯤꯟꯕ ꯉꯝꯗ꯭ꯔꯦ 이마. ꯅꯆꯥ ꯉꯝꯗ꯭ꯔꯦ 이마. ꯀꯅꯥꯅꯁꯨ ꯑꯩꯒꯤ ꯋꯥ ꯇꯥꯕꯤꯗ꯭ꯔꯦ. 참호. 땀서 ꯑꯩ ꯌꯥꯝ ꯂꯥꯟꯈ꯭ꯔꯦ 참호. ꯍꯧꯒꯠꯂꯣ ꯍꯧꯒꯠꯂꯣ. 야이마. ꯂꯥꯎ ꯆꯪꯉꯣ. ꯅꯈꯣꯏ ꯑꯅꯤꯅ ꯏꯃꯥꯒꯤ ꯁꯝꯄꯇꯤꯒꯤꯗꯃꯛ ꯀꯦꯁ ꯇꯧꯅꯕꯗꯨꯗꯤ ꯀꯅꯥꯅ ꯉꯝꯂꯕ? ꯇꯥꯃꯣꯆꯧ, ꯑꯩ ꯀꯦꯁꯇꯨ ꯋꯤꯗ꯭ꯔꯣ ꯇꯧꯖꯔꯦ. ꯑꯩ ꯋꯥꯈꯜ ꯌꯥꯝꯅ ꯊꯦꯜꯂꯨꯔꯦ. ꯑꯩ ꯌꯥꯝꯅ ꯂꯥꯟꯈ꯭ꯔꯦ. ꯑꯩꯕꯨ ꯑꯃꯨꯛꯇ ꯉꯥꯛꯄꯤꯌꯨ ꯇꯥꯃꯣꯆꯧ. ꯅꯠꯇꯦ ꯌꯥꯏꯃ. ꯍꯧꯒꯠꯂꯣ. ꯉꯁꯤꯗꯤ ꯏꯃꯥꯗꯣ ꯌꯥꯝ ꯅꯤꯡꯁꯤꯡꯂꯛꯏ. ꯑꯩꯈꯣꯏ ꯑꯍꯨꯝꯅ ꯑꯁꯨꯝꯅ ꯂꯦꯞꯃꯤꯟꯅꯕꯁꯦ 이마두기 마망들 레민나보 이름나버디 이마두나 그냥 뺀저럼 그다버디 다모쩌 nga시디 야무기 더머시 부흥엄드레네 이나우사 땀써 뿜는 먹세 의기란 것들이 꼭도 숨싸라봐 와칼기 멍한 와라봐 의기란네 ꯑꯩꯅ ꯏꯃꯥꯕꯨ ꯃꯤꯔꯥꯏꯕꯤꯈꯤ ꯈꯟꯊꯕ ꯉꯝꯗ꯭ꯔꯕ ꯋꯥꯈꯜꯁꯤꯅ ꯄꯨꯝꯅꯃꯛ ꯏꯊꯟꯗꯒꯤ ꯑꯣꯏꯅꯤꯡꯂꯨꯏ ꯏꯀꯥꯏꯕꯅ ꯂꯃꯟ ꯈꯨꯝꯅꯤꯡꯂꯤꯕ ꯊꯃꯣꯏꯁꯤꯅ ꯙꯔꯃꯗ ꯌꯨꯝꯐꯝ ꯑꯣꯏꯗꯨꯅ ꯏꯃꯥꯒꯤꯗꯃꯛꯇꯅꯤ ꯍꯥꯏꯗꯨꯅ ꯑꯩꯅ ꯇꯥꯃꯣꯆꯧꯕꯨꯁꯨ ꯁꯤꯡꯅꯈꯤ ꯂꯃꯟ ꯈꯨꯝꯕꯗꯤ ꯈꯟꯈꯤ ꯑꯗꯨꯕꯨ ꯇꯥꯃꯣꯆꯧ ꯑꯩꯒꯤ ꯐꯠꯇ꯭ꯔꯕ ꯋꯥꯈꯜꯁꯤꯡ ꯑꯗꯨꯅ ꯑꯩꯕꯨ ꯃꯤꯀꯨꯞ ꯈꯨꯗꯤꯡꯒꯤ ꯑꯣꯜꯂꯦ ꯑꯩꯕꯨ ꯃꯤꯀꯨꯞ ꯈꯨꯗꯤꯡꯒꯤ ꯑꯣꯜꯂꯦ ꯇꯥꯃꯣꯆꯧ ꯑꯩꯕꯨ ꯃꯤꯀꯨꯞ ꯈꯨꯗꯤꯡꯒꯤ ꯑꯣꯜꯂꯦ 참호 ꯑꯩ ꯇꯁꯦꯡꯅ ꯂꯥꯟꯈ꯭ꯔꯕꯅꯤ 참호 ꯑꯩ ꯇꯁꯦꯡꯅ ꯂꯥꯟꯈ꯭ꯔꯕꯅꯤ ꯇꯥꯃꯣꯆꯧ 이마기 마욕다 아야 뭐를 내버려 참호 땀송나 이마기도 뭐 빵토가 돌며 필요하시다 아야 오사가니 참호 다모쩌 아이슈 다모쩌기 뚱 소이들이 인자가니 다모쩌 예마 누가이래 이나옥사 야마 누가이래 이마기 아스티시에 부르나 गंगागी शेलदुदे फादरुरसी अखोई मोट लबवाखल कयासे शेलदुदे चामथोकलुरसी अहल ओइरबी धनमनमसु संख्रबी इमागी अपामबदो अखोई अपामना अमुक येलगुमसिको लाउ इनाउसा यामा कोनगे तमसो Jasa, ima beli, ima serga yawak ngamlagan. Nakoi na ima bu sanagi kay ragtabiri. Ima gi atma na beli. Isapok siya bagi mahayali.
Ima pele. Ima pele, ima pele, ima pele.